ꯍꯜꯂꯣ, ꯑꯩꯒꯤ ꯅꯨꯡꯁꯤꯔꯕ ꯏꯆꯤꯜ ꯏꯅꯥꯎ ꯃꯌꯥꯝ, ꯉꯁꯤꯗꯤ ꯅꯣꯡꯒ ꯐꯖꯅ ꯃꯪꯉ ꯂꯩꯔꯝꯃꯦ꯫ ꯑꯉꯥꯡ ꯑꯅꯤꯗꯤ ꯊꯣꯛꯍꯜꯂꯛꯀꯦꯀꯣ ꯃꯌꯥꯝ꯫ ꯁꯤꯗ ꯂꯩꯔꯦ ꯑꯕꯤꯅꯥꯎꯒ ꯕꯦꯂꯥꯒꯅ, ꯃꯕꯥꯅꯤꯁꯨ ꯇꯟ ꯆꯥꯔꯤ꯫ ꯕꯦꯂꯥꯁꯨ ꯑꯩꯅꯅꯦ ꯂꯥꯏꯔꯤꯛ ꯇꯧ, ꯍꯥꯏꯗꯤ ꯀꯟꯚꯔꯁꯦꯁꯟꯗꯣ ꯃꯥ ꯐꯖꯅ ꯍꯩꯇꯕꯒꯤ ꯑꯍꯥꯟꯕ ꯀꯟꯚꯔꯁꯦꯁꯟ ꯌꯥꯎꯕꯅꯦꯕꯀꯣ꯫ ꯑꯥꯗꯤ ꯑꯣꯔꯦꯜ ꯍꯥꯏꯔꯦꯅ ꯃꯥꯒꯤ ꯔꯥꯏꯝꯁ ꯈꯔ, ꯑꯗꯨꯒ ABC, ꯍꯥꯏꯗꯤ ꯑꯦꯄꯜ ꯈꯪꯗꯦ, ꯃꯣꯏꯒꯤ ꯂꯩꯗꯅꯀꯣ, ꯑꯗꯨ ꯑꯗꯨꯃꯥꯏꯅ ꯌꯥꯝ ꯂꯥꯏꯅ ꯇꯧꯔꯛꯄꯅꯤꯅ ꯀꯟꯚꯔꯁꯦꯁꯟ ꯍꯥꯏꯁꯦ ꯀꯩꯅꯣ ꯈꯪꯗꯦ ꯃꯥꯁꯦꯀꯣ꯫ ꯑꯗꯨꯅ ꯇꯥꯛꯄꯗ ꯈꯔ ꯋꯥꯔꯦ ꯃꯌꯥꯝ꯫ ꯐꯖꯅ ꯑꯩ ꯐꯨꯁꯨ ꯐꯨꯕꯤꯈ꯭ꯔꯦꯕꯀꯣ꯫ ꯑꯗꯨꯅ ꯃꯌꯥꯝ ꯄꯣꯝꯃ ꯆꯥꯏꯁꯦ ꯃꯥꯅ꯫ ꯑꯗꯩ ꯃꯕꯥꯅꯤꯁꯨ ꯆꯥꯖꯈꯤꯁꯅꯣ꯫ ꯑꯕꯤꯅꯥꯎꯁꯤꯅꯅꯦ ꯅꯞꯊꯤ ꯅꯞꯊꯤꯃꯨꯛ ꯆꯥꯗꯣꯏꯅꯦ ꯁꯤꯛ ꯁꯤꯛꯇꯅ ꯇꯟꯁꯦ꯫ ꯍꯣꯔꯦꯟ ꯂꯣꯏꯁꯤꯜꯂꯝꯗꯥꯏꯗ, ꯂꯣꯏꯁꯤꯟꯕ ꯂꯣꯏꯔꯀꯥꯟꯗ ꯑꯣꯏꯅ ꯎꯠꯆꯔꯛꯑꯒꯦ ꯑꯗꯨꯗꯤ ꯃꯌꯥꯝ꯫ ꯍꯧꯖꯤꯛ ꯃꯌꯥꯝ ꯂꯣꯏꯁꯤꯟꯕ ꯂꯣꯏꯔꯦ꯫ ꯅꯪ ꯀꯩ ꯄꯨꯔꯛꯑꯣ, ꯕꯦꯒ ꯍꯥꯞꯄꯦꯕ? ꯕꯨꯕꯣꯛ, ꯑꯩ ꯕꯦꯒ ꯁꯤꯗ ꯑꯣꯏꯅ ꯍꯥꯞꯄꯦꯕ꯫ ꯍꯧꯖꯤꯛ ꯂꯣꯏꯁꯤꯟꯕ ꯂꯣꯏꯔꯦ꯫ ꯁꯤꯗ ꯂꯩꯔꯦ꯫ ꯃꯣꯏ ꯇꯤꯐꯤꯟ, ꯃꯣꯏ ꯉꯁꯤ ꯆꯣꯀꯣꯄꯥꯏ ꯑꯣꯏꯅ ꯄꯨꯒꯦꯌꯦ꯫ ꯑꯕꯦꯅꯥꯎꯁꯨ ꯁꯤꯗ ꯂꯩꯔꯦ꯫ ꯂꯣꯏꯅ ꯏꯔꯝꯃꯨꯀꯣ ꯅꯕꯥꯅꯤ꯫ ꯍꯥꯏꯔꯝꯃꯨꯀꯣ ꯑꯕꯦꯅꯥꯎ꯫ ꯑꯕꯦꯅꯥꯎ ꯅꯪꯅ ꯃꯦꯠꯁ ꯐꯖꯅ ꯍꯣꯠꯂꯝꯃꯨꯀꯣ꯫ ꯕꯦꯅꯥꯎ ꯅꯪꯅ ꯀꯟꯚꯔꯁꯦꯁꯟ ꯐꯖꯅ ꯇꯧꯔꯝꯃꯨꯀꯣ꯫ How old are you? I am 5 years old. What? ꯍꯪꯉꯤ ꯃꯤꯁꯦ ꯃꯔꯣꯟ ꯑꯃ꯫ What do you ꯅꯁꯝꯗ ꯄꯥꯏꯒꯅꯣ꯫ ꯏꯁꯤꯡ ꯌꯥꯎꯔꯝꯈꯤꯔꯣꯏ, ꯏꯁꯤꯡ ꯌꯥꯎꯁꯨ ꯆꯠꯂꯣ꯫ ꯂꯣꯏ ꯌꯥꯈ꯭ꯔꯦ ꯑꯩꯅ꯫ ꯁꯝ ꯐꯥꯏ ꯐꯥꯏ ꯄꯥꯏꯔꯤꯗꯣ ꯀꯩꯒꯤꯅꯣ? ꯁꯨꯅꯩ ꯊꯥꯎꯔꯣ ꯅꯪ ꯍꯧꯖꯤꯛ? ꯂꯥꯛꯀꯦ, ꯂꯥꯛꯀꯦ꯫ ꯃꯣꯏ ꯚꯦꯟ ꯂꯥꯛꯈ꯭ꯔꯦ꯫ ꯃꯊꯛꯇꯒꯤ ꯑꯣꯏꯅ ꯌꯦꯡꯉꯒꯦ ꯑꯩꯗꯤ꯫ ꯕꯥꯏ ꯕꯥꯏ꯫ ꯁꯔꯥꯡꯉꯦꯌꯣ꯫ ꯍꯥꯏꯔꯣ꯫ ꯁ꯭ꯀꯨꯜ ꯚꯦꯟ ꯃꯌꯥꯝꯁꯤꯗꯤ ꯃꯌꯥꯝ ꯁ꯭ꯀꯨꯜ ꯇꯥꯏꯃꯤꯡꯒꯤ꯫ ꯑꯗꯨꯗꯤ ꯃꯌꯥꯝ, ꯑꯕꯦꯅꯥꯎꯒ ꯕꯦꯂꯥꯒ ꯆꯠꯈ꯭ꯔꯦ꯫ ꯑꯗꯨꯒ ꯑꯩꯒꯤ ꯍꯣꯁꯄꯤꯇꯥꯜꯁꯨ ꯆꯠꯂꯨꯔꯦꯕꯀꯣ, ꯆꯦꯛ ꯑꯗꯨꯒꯤꯁꯨ ꯍꯥꯏꯐꯦꯠ ꯍꯥꯏꯖꯔꯛꯀꯦ꯫ ꯑꯗꯨꯗꯨꯒ ꯑꯩꯁꯦ ꯊꯕꯛ ꯉꯔꯥꯡꯗꯒꯤ ꯏꯁꯥꯁꯨ ꯅꯨꯡꯉꯥꯏꯇꯦꯕꯀꯣ, ꯑꯃꯨꯛ ꯍꯥꯏꯗꯤ, ꯈꯪꯗꯦ, ꯏꯁꯥꯁꯦ ꯑꯃꯨꯛ ꯅꯨꯡꯉꯥꯏꯇꯦꯕꯀꯣ꯫ ꯑꯗꯩ ꯐꯤꯔꯣꯟ ꯃꯌꯥꯝ ꯇꯞ ꯇꯞꯅ ꯂꯣꯏꯁꯜꯂꯦ꯫ ꯑꯗꯣ ꯂꯣꯏꯁꯟꯕ ꯈꯔ ꯂꯣꯏꯗ꯭ꯔꯤ, ꯑꯗꯨꯁꯨ ꯂꯣꯏꯁꯜꯂꯨꯒꯦ꯫ ꯑꯗꯨꯗꯨꯒ ꯑꯩꯈꯣꯏ ꯕꯣꯛꯁꯨ ꯂꯥꯛꯀꯅꯤꯕꯀꯣ, ꯃꯃꯥꯏ ꯃꯃꯥꯁꯨ ꯃꯥ ꯂꯧꯕ ꯂꯥꯛꯑꯣꯌꯦ꯫ ꯑꯩꯈꯣꯏꯅ ꯂꯥꯛꯑꯣ ꯂꯥꯛꯑꯣ ꯍꯥꯏꯃꯟꯗꯗꯅ ꯃꯥ ꯂꯥꯛꯀꯦ ꯍꯥꯏꯖꯔꯛꯑꯦ꯫ ꯃꯥꯁꯨ ꯂꯧꯕ ꯆꯠꯇꯣꯏꯅꯦ꯫ ꯑꯗꯣ ꯂꯧꯕ ꯆꯠꯇꯧꯕ ꯑꯩꯈꯣꯏ ꯀꯨꯀꯤ ꯃꯥꯟꯕꯗꯤ ꯂꯦꯡꯈꯠꯇ꯭ꯔꯤꯕꯀꯣ꯫ ꯑꯗꯨꯗꯤ ꯃꯌꯥꯝ ꯊꯕꯛ ꯈꯔ ꯂꯣꯏꯁꯤꯟꯈꯤꯒꯦ, ꯑꯗꯨꯒ ꯑꯩꯈꯣꯏ ꯕꯣꯛ ꯂꯥꯛꯑꯀꯥꯟꯗ ꯑꯃꯨꯛ ꯎꯠꯆꯔꯛꯑꯒꯦ꯫ ꯑꯗꯨ ꯃꯌꯥꯝ ꯚꯤꯗꯤꯑꯣ ꯃꯈꯥ ꯇꯥꯃꯤꯟꯅꯔꯁꯦ꯫ ꯍꯧꯖꯤꯛ ꯕꯣꯕꯣꯛ ꯂꯥꯛꯑꯦ, ꯆꯥꯛ ꯆꯥꯕꯁꯨ ꯇꯣꯛꯑꯦ꯫ ꯑꯗꯨ ꯃꯌꯥꯝ ꯁꯤꯗ ꯂꯩꯔꯤꯕ ꯐꯤ ꯃꯌꯥꯝꯁꯦ, ꯍꯥꯏꯗꯤ ꯎꯄꯨꯁꯤꯡꯁꯦ ꯍꯥꯟꯅ ꯐꯖꯅ ꯂꯣꯏꯁꯤꯜꯂꯛꯄꯩꯅꯦꯕꯀꯣ, ꯍꯥꯟꯅ ꯂꯣꯏꯅ ꯈꯥꯏꯔꯒ ꯂꯩꯔꯝꯃꯦꯕꯀꯣ꯫ ꯁꯤꯁꯦ ꯉꯔꯥꯡ ꯐꯖꯅ ꯊꯨꯞꯄꯤꯅꯦ ꯑꯩꯅ, ꯑꯩꯈꯣꯏ ꯄꯥꯏꯀꯣ꯫ ꯁꯣꯔ ꯃꯄꯤ ꯍꯣꯜꯂꯦ ꯏꯁꯥꯁꯦ꯫ ꯑꯗꯨꯒ ꯁꯤꯁꯤꯅ ꯑꯉꯥꯡꯈꯩꯒꯤ, ꯑꯩꯒꯤ ꯑꯃꯕꯨꯗꯤ ꯁꯤꯗ ꯈꯔ ꯃꯣꯏꯒꯤ ꯂꯩꯔꯦ꯫ ꯑꯗꯨꯒ ꯃꯌꯥꯝ ꯑꯩ ꯍꯥꯏꯗꯤ ꯉꯔꯥꯡ ꯍꯣꯁꯄꯤꯇꯥꯜꯁꯨ ꯆꯠꯂꯨꯔꯦ, ꯑꯗꯨꯒ ꯆꯦꯛꯑꯞ, ꯔꯨꯇꯤꯟ ꯆꯦꯛꯑꯞ ꯆꯠꯄꯅꯦꯕꯀꯣ꯫ ꯃꯃꯥꯡꯒꯤ ꯔꯤꯄꯣꯔꯠ ꯀꯩꯀꯥꯕꯨꯗꯤ ꯌꯦꯡꯕꯨꯗꯤ ꯌꯦꯡꯍꯟꯈ꯭ꯔꯦꯗꯅ, ꯑꯗꯣ ꯒ꯭ꯂꯨꯀꯣꯁ ꯇꯣꯂꯔꯦꯟꯁꯀꯤ ꯔꯤꯄꯣꯔꯠ ꯅꯨꯡꯗꯤ ꯌꯦꯡꯍꯟꯗ꯭ꯔꯤꯕꯀꯣ ꯑꯩꯁꯦ, ꯑꯗꯨꯁꯨ ꯌꯦꯡꯍꯜꯂꯛꯑꯦ꯫ ꯑꯗꯨꯒ ꯃꯣꯏꯅ ꯐꯣꯂꯣ ꯑꯞꯇ ꯑꯗꯨꯝ ꯇꯧ ꯍꯥꯏꯌꯦ꯫ ꯃꯊꯪ ꯍꯞꯇꯥꯗ ꯑꯃꯨꯛ ꯑꯜꯇ꯭ꯔꯥꯁꯥꯎꯟ ꯂꯧꯔꯅꯤ, ꯗꯣꯞꯂꯔꯒꯤ, ꯑꯗꯨꯒ ꯒ꯭ꯔꯣꯠ ꯁ꯭ꯀꯦꯟ ꯑꯗꯨꯒꯤ ꯂꯧꯔꯅꯤ꯫ ꯑꯗꯨꯗꯨꯒ ꯇꯥꯡ 8, 9ꯗꯒ ꯍꯤꯗꯥꯛ ꯀꯥꯞꯄꯣꯅ ꯍꯥꯏꯔꯛꯑꯦꯕꯀꯣ꯫ ꯍꯥꯏꯗꯤ ꯄ꯭ꯔꯤꯇꯥꯔꯝ ꯑꯣꯏꯔꯛꯑꯒꯁꯨ ꯂꯪꯁꯇꯣ ꯏꯝꯄ꯭ꯔꯨꯞ ꯂꯩꯅꯕ ꯑꯗꯨꯒꯤ꯫ ꯑꯗꯨꯗꯤ ꯃꯌꯥꯝ ꯑꯇꯩ ꯀꯩꯁꯨ ꯊꯣꯏꯗꯣꯛꯄ ꯍꯥꯏꯔꯛꯇꯦ, ꯑꯗꯨꯗꯪ ꯍꯥꯏꯔꯛꯑꯦ꯫ ꯑꯗꯨꯒ ꯃꯌꯥꯝ ꯑꯩꯈꯣꯏ ꯕꯣꯛ ꯆꯥꯛ ꯆꯥꯊꯣꯛꯑꯦ, ꯑꯗꯨꯒ ꯍꯤꯞꯄꯤꯕꯀꯣ, ꯎꯠꯂꯛꯀꯦ꯫ ꯁꯥꯕꯅꯁꯨ ꯂꯣꯏꯔꯦ꯫ ꯂꯣꯏꯔꯦ ꯕꯣꯕꯣꯛ꯫ ꯃꯥ ꯉꯍꯥꯟꯈꯩ ꯁꯨꯡꯂꯥꯛ ꯂꯥꯛꯇꯦ, ꯉꯁꯤ ꯂꯥꯛꯏꯅꯦ꯫ ꯃꯥꯁꯨ ꯍꯥꯏꯗꯤ ꯃꯈꯨꯠꯇꯣ ꯌꯦꯠ ꯊꯪꯕꯁꯨ ꯌꯥꯗꯦꯕꯀꯣ, BP sugar ꯌꯥꯝ ꯋꯥꯡꯈꯤꯕ, ꯑꯗꯨꯒꯤ ꯄꯦꯔꯥꯂꯥꯏꯁ, ꯍꯥꯏꯗꯤ ꯆꯤꯡꯈꯤꯕꯒꯤ꯫ ꯈꯤꯇꯪ ꯅꯣꯛꯎ ꯀꯩꯅꯣ, ꯚꯤꯗꯤꯑꯣ ꯅꯝꯃꯤꯅꯤ ꯀꯩꯅꯣ꯫ ꯑꯗꯨꯒ ꯃꯈꯨꯠ ꯑꯣꯏꯅꯅꯦꯕꯀꯣ, ꯍꯧꯖꯤꯛ ꯃꯥ ꯆꯩꯁꯨ ꯄꯥꯏꯔ ꯆꯠꯂꯤꯅꯦ꯫ ꯉꯁꯤ ꯂꯥꯛꯑꯦ, ꯃꯥꯁꯨ ꯄꯣꯊꯥꯖꯔꯖꯅꯤ꯫ ꯑꯗꯨꯒ ꯃꯌꯥꯝ, ꯗꯤ ꯃꯌꯥꯝꯗ ꯀꯩꯅꯣꯝ ꯎꯠꯂꯛꯀꯦ, ꯍꯥꯏꯗꯤ ꯎꯄꯨ ꯂꯣꯏꯁꯤꯟꯕꯗ ꯊꯦꯡꯅꯕꯅꯦꯕꯀꯣ, ꯊꯥꯏꯅꯒꯤ ꯐꯣꯇꯣ ꯃꯌꯥꯝ ꯂꯩꯌꯦꯕꯀꯣ, ꯑꯗꯨꯗꯣ ꯁꯨꯝ ꯎꯠꯂꯛꯀꯦ꯫ ꯉꯁꯤꯒꯤ ꯕ꯭ꯂꯣꯒꯁꯤ ꯑꯗꯨꯝ ꯁꯤꯝꯄꯜ ꯕ꯭ꯂꯣꯒ ꯑꯣꯏꯗꯣꯏꯅꯦ꯫ ꯑꯩꯁꯨ ꯍꯥꯏꯗꯤ ꯑꯉꯥꯡ ꯑꯅꯤꯁꯨ ꯁ꯭ꯀꯨꯜ ꯆꯠꯈ꯭ꯔꯕꯅꯤꯅꯀꯣ, ꯊꯕꯛ ꯁꯨꯝ ꯂꯣꯏꯁꯟꯁꯦꯅ ꯂꯣꯏꯁꯟꯕꯗ ꯐꯣꯇꯣ ꯈꯔ ꯊꯦꯡꯅꯩꯌꯦꯕꯀꯣ, ꯑꯗꯨ ꯁꯨꯝ ꯃꯌꯥꯝꯗꯣ ꯎꯠꯆꯔꯛꯀꯦ, ꯌꯦꯡꯃꯤꯟꯅꯁꯦ ꯄꯨꯟꯅ꯫ ꯎꯠꯂꯛꯀꯦꯀꯣ ꯑꯗꯨꯝ ꯇꯞ ꯇꯞꯅ꯫ ꯃꯌꯥꯝ ꯀꯅꯥ ꯃꯥꯟꯒꯦ ꯌꯦꯡꯕꯤꯌꯣ꯫ ꯀꯨꯀꯤ ꯃꯥꯟꯕꯗꯨꯅꯦꯀꯣ, ꯃꯥꯅ ꯄꯤꯛꯏꯀꯥꯟꯗ ꯁꯨꯃꯥꯏꯅ ꯇꯧꯋꯦ꯫ ꯇꯣ꯫ ꯑꯩꯈꯣꯏ ꯃꯥ ꯁꯤ ꯂꯩꯔꯦ꯫ ꯑꯗꯨꯒ ꯁꯤꯅ ꯃꯌꯥꯝ ꯑꯩꯈꯣꯏ ꯑꯕꯦꯅꯥꯎꯅꯦ ꯌꯦꯡꯉꯨ꯫ ꯑꯕꯦꯅꯥꯎ ꯄꯤꯛꯏꯉꯩ ꯌꯥꯝ ꯅꯨꯡꯁꯤꯕꯅꯦꯕꯀꯣ꯫ ꯃꯥꯒꯤ ꯆꯒꯨꯝꯈꯤꯕꯒꯤ꯫ ꯁꯤꯅ ꯀꯅꯥꯅꯣ? ꯁꯤꯅ ꯑꯩ ꯍꯩꯖꯤꯡꯄꯣꯠ ꯅꯨꯃꯤꯠꯀꯤꯅꯦ ꯃꯌꯥꯝ꯫ ꯁꯤꯕꯨꯗꯤ ꯑꯇꯣꯞꯄꯅꯦ ꯑꯩꯈꯣꯏꯒꯤ꯫ ꯑꯩꯈꯣꯏ ꯄꯥ ꯒ꯭ꯔꯨꯞꯅꯤ꯫ ꯁꯤꯅ ꯑꯩꯈꯣꯏ ꯄꯥꯒ ꯑꯩꯈꯣꯏ ꯃꯥꯒ꯫ ꯑꯗꯨꯒ ꯃꯌꯥꯝ ꯀꯣ, ꯑꯩꯈꯣꯏ ꯃꯥ ꯃꯁꯛ ꯐꯖꯕꯅꯤ꯫ ꯁꯤꯅ ꯀꯩꯅꯣ ꯇꯧꯔꯕ, ꯑꯩꯒꯤ ꯍꯩꯖꯤꯡꯄꯣꯠꯀꯤ꯫ ꯁꯤꯗꯤ ꯑꯩꯒꯤ ꯂꯨꯍꯣꯡꯕꯩ ꯉꯥꯛꯇ ꯃꯥꯜꯂꯦ꯫ ꯑꯕꯦꯅꯥꯎꯒ ꯑꯩꯒ꯫ ꯑꯕꯦꯅꯥꯎ ꯌꯥꯝ ꯄꯤꯛꯏꯕꯅꯦ ꯑꯩ ꯂꯨꯍꯣꯡꯕꯗ ꯃꯌꯥꯝ꯫ ꯁꯤꯅ ꯑꯩꯈꯣꯏ ꯃꯥꯒ ꯑꯩꯒ꯫ ꯑꯩꯈꯣꯏ ꯃꯥ ꯌꯥꯝ ꯅꯣꯏꯔꯝꯃꯦ ꯍꯥꯟꯅ, ꯍꯟꯗꯛ ꯅꯥꯕꯗꯒꯤꯀꯣ ꯃꯌꯥꯡ ꯀꯪꯊꯈꯤꯕꯅꯦꯕ꯫ ꯁꯤꯅ ꯑꯩꯈꯣꯏ ꯃꯥ ꯍꯣꯏ ꯄꯥꯔꯇꯤ꯫ ꯃꯃꯥ ꯃꯟꯗꯥ ꯑꯩꯒ꯫ ꯁꯤꯁꯤ ꯈꯔ ꯅꯣꯏꯔꯤ ꯃꯥꯜꯂꯦꯀꯣ꯫ ꯍꯧꯖꯤꯛꯇꯤ ꯃꯌꯥꯡ ꯌꯥꯝ ꯀꯪꯉꯦ ꯃꯥꯁꯨ꯫ ꯁꯤ ꯑꯩꯒꯤ ꯉꯥꯛꯇꯅꯤꯗ꯫ ꯑꯗꯨ ꯁꯤꯅ ꯕꯦꯂꯥ ꯄꯄꯥ, ꯑꯗꯨꯒ ꯀꯨꯀꯤ ꯃꯥꯟꯕ, ꯑꯗꯨꯒ ꯕꯦꯂꯥ ꯄꯄꯥꯒꯤ ꯄꯄꯥ, ꯕꯕꯥ ꯏꯀꯨꯕꯣꯛ꯫ ꯁꯤꯅ ꯂꯩ ꯂꯦꯡꯕꯒꯤ꯫ ꯑꯩꯁꯨ ꯃꯌꯥꯡ ꯀꯪꯉꯝꯃꯦ꯫ ꯑꯗꯨꯒ ꯃꯌꯥꯝ ꯑꯩꯗꯤꯀꯣ ꯅꯣꯏꯔꯁꯨ ꯅꯣꯏꯗꯕ ꯃꯥꯜꯂꯦꯕꯀꯣ꯫ ꯁꯤꯗ ꯂꯩꯔꯦ꯫ ꯁꯤꯕꯨꯗꯤ꯫ ꯑꯗꯨꯒ ꯃꯌꯥꯝ ꯇꯨ ꯑꯩꯈꯣꯏ ꯑꯕꯦꯅꯥꯎ꯫ ꯁꯤꯁꯦ꯫ ꯕꯦꯅꯥꯎ ꯉꯥꯛꯇꯅꯦ ꯃꯌꯥꯝ꯫ ꯅꯨꯡꯁꯤꯕꯅꯦ ꯑꯩꯈꯣꯏ ꯕꯦꯅꯥꯎꯁꯦ꯫ ꯌꯦꯡꯉꯣ꯫ ꯂꯨꯍꯣꯡꯕꯒꯤ꯫ ꯁꯤꯁꯨ ꯑꯩꯈꯣꯏ ꯕꯦꯅꯥꯎ ꯎꯜꯇꯥꯗ ꯂꯩꯔꯦ꯫ ꯑꯩꯒꯤ ꯏꯃꯥꯟꯅꯕꯤ ꯅꯨꯡꯁꯤꯕꯤ ꯁꯤꯗ ꯂꯩꯔꯦ꯫ ꯑꯗꯨꯒ ꯀꯩ ꯀꯩꯅꯣ ꯌꯥꯎꯔꯝꯃꯤꯍꯦ꯫ ꯁꯤꯗꯤ ꯎꯌꯨꯡ ꯃꯈꯣꯡꯗꯅꯦ ꯃꯌꯥꯝ ꯄꯤꯛꯏ, ꯌꯥꯝ ꯄꯤꯛꯏ ꯁꯤꯗꯤ꯫ ꯕꯦꯅꯥꯎꯁꯦ꯫ ꯁꯤꯗꯣ ꯀꯨꯀꯤ ꯃꯥꯟꯕ ꯑꯩ, ꯑꯗꯨꯒ ꯅꯍꯥꯟ ꯂꯨꯀꯨꯟ ꯊꯥꯡꯈꯤꯕꯗꯣ, ꯂꯨꯀꯨꯟ ꯊꯥꯡꯈꯤꯕ ꯏꯅꯥꯎꯄꯥꯗꯣ, ꯏꯄ꯭ꯋꯥ ꯅꯨꯄꯥꯗꯣ, ꯀꯖꯤꯟꯗꯣ, ꯑꯗꯨꯗꯨꯅꯤ ꯁꯤꯅ꯫ ꯑꯗꯨꯒ ꯁꯤꯅ ꯑꯩꯒꯤ ꯏꯃꯥꯟꯅꯕꯤꯅꯦꯕꯀꯣ, ꯃꯥꯁꯨ ꯃꯌꯨꯝ ꯉꯟꯇꯥ ꯄꯥꯟꯈꯤꯕꯅꯦ꯫ ꯑꯩ ꯂꯩꯔꯦ, ꯀꯕꯣꯛ ꯆꯥꯕꯒꯤ ꯅꯨꯄꯥ ꯃꯌꯨꯝꯁꯤꯗ ꯂꯩꯔꯦ꯫ ꯑꯗꯨ ꯐꯝꯕ ꯌꯥꯔꯣꯏ, ꯆꯤꯛꯂꯛꯀꯅꯤ꯫ ꯆꯥꯏꯔꯦꯍꯦ꯫ ꯑꯩ ꯁꯤꯅ ꯏꯅꯥꯎꯅꯨꯄꯥꯁꯤꯁꯨ, ꯁꯤꯅ ꯃꯌꯥꯏꯒꯤ ꯃꯆꯥꯅꯨꯄꯥ ꯑꯍꯟ ꯄꯄꯌꯥꯒꯤ꯫ ꯑꯕꯦꯅꯥꯎꯁꯨ ꯌꯥꯝ ꯂꯩꯔꯦ꯫ ꯑꯩꯈꯣꯏ ꯑꯕꯦꯅꯥꯎ, ꯑꯩꯈꯣꯏ ꯀꯣꯏ ꯆꯠꯄꯒꯤꯅꯦ ꯁꯤꯅ꯫ ꯁꯤꯕꯨꯗꯤ ꯀꯩꯁꯨ ꯌꯥꯝ ꯌꯥꯎꯗ꯭ꯔꯦ, ꯐꯦꯃꯤꯂꯤ ꯐꯣꯇꯣ ꯉꯥꯛꯇꯅꯦꯕꯀꯣ꯫ ꯑꯗꯨ ꯀꯖꯤꯟ ꯉꯥꯛꯇꯅꯦ꯫ ꯁꯤꯗ ꯑꯃ ꯋꯥꯠꯂꯦ꯫ ꯑꯗꯨ ꯅꯍꯥꯟꯒꯤ ꯑꯅꯣꯏꯕꯗꯣ ꯑꯉꯥꯡꯗꯣ, ꯆꯦꯁꯤꯌꯥꯗꯣ, ꯑꯗꯨ ꯁꯤ ꯂꯩꯔꯦ꯫ ꯑꯗꯣ ꯁꯥꯏꯟ ꯄꯤꯔꯝꯃꯤꯅꯦ ꯃꯥꯁꯦ꯫ ꯁꯤꯅ ꯀꯨꯀꯤ ꯃꯥꯟꯕꯒ ꯑꯩꯒ꯫ ꯑꯩꯈꯣꯏ ꯕꯦꯅꯥꯎ꯫ ꯁꯤꯅ ꯆꯤꯆꯦ ꯆꯝꯕꯤ ꯍꯥꯏꯗꯣ꯫ ꯁꯤ ꯂꯩꯔꯦ꯫ ꯁꯤꯅ ꯑꯩꯈꯣꯏ ꯕꯣꯕꯣꯛꯀꯤ ꯃꯃꯥ, ꯑꯩꯈꯣꯏ ꯄꯨꯄꯨꯒꯤ, ꯑꯗꯩꯗꯤ ꯄꯄꯥꯒꯤ ꯃꯃꯥꯒꯤ ꯕꯣꯕꯣꯛ, ꯑꯩꯈꯣꯏ ꯄꯥꯏ ꯕꯣꯕꯣꯛ꯫ ꯁꯤꯅ ꯑꯕꯦꯅꯥꯎ ꯄꯝꯕ꯫ ꯁꯤꯅ ꯑꯕꯦꯅꯥꯎ ꯄꯣꯛꯄ ꯅꯨꯃꯤꯠꯀꯤꯅꯦ ꯃꯌꯥꯝ ꯁꯤꯁꯦ꯫ ꯁꯤꯗꯤ ꯌꯥꯝ ꯌꯥꯎꯗ꯭ꯔꯦ꯫ ꯑꯗꯨꯒ ꯁꯤꯁꯦꯀꯣ, ꯁꯨꯆꯤꯇ꯭ꯔꯥꯒ ꯅꯝꯃꯤꯁꯦ ꯎꯌꯨꯡ ꯃꯈꯣꯡꯗ ꯆꯦꯆꯝꯕꯤ, ꯑꯩꯈꯣꯏꯒꯤ ꯆꯦꯆꯝꯕꯤ ꯑꯃ ꯂꯩꯕꯀꯣ, ꯃꯣꯏꯒꯤ ꯌꯨꯔꯦꯝꯕꯝꯗꯩꯅꯦꯕ꯫ ꯑꯗꯨꯗꯣ ꯃꯣꯏꯒꯤ ꯎꯌꯨꯡ ꯃꯈꯣꯡꯗ ꯁꯨꯇꯤꯡ ꯇꯧ ꯂꯩꯔꯝꯕ, ꯑꯗ ꯆꯦꯆꯝꯕꯤ ꯅꯝꯃꯤꯕ ꯑꯩꯅ ꯏꯀꯥꯏ ꯈꯪꯗꯕꯤ꯫ ꯁꯤꯗ ꯑꯩꯈꯣꯏ ꯄꯨ ꯑꯕꯦꯅꯥꯎꯒ, ꯁꯤꯁꯨ ꯑꯩꯈꯣꯏ ꯑꯕꯦꯅꯥꯎ꯫ ꯕꯕꯥꯒ ꯑꯕꯦꯅꯥꯎꯒ꯫ ꯑꯕꯦꯅꯥꯎ ꯉꯥꯛꯇꯅꯦ꯫ ꯂꯩ ꯃꯌꯥꯝ꯫ ꯑꯗꯨꯒ ꯁꯤꯁꯤꯅ ꯑꯩꯈꯣꯏꯒꯤ, ꯁꯤꯁꯤꯅ ꯑꯩꯈꯣꯏ ꯕꯕꯥꯒꯤ ꯏꯀꯨꯕꯣꯛꯀꯤ ꯃꯃꯥ, ꯕꯣꯕꯣꯛ꯫ ꯑꯗꯨꯒ ꯁꯤꯅ ꯑꯩꯈꯣꯏ ꯃꯥꯒꯤ ꯏꯅꯦꯝꯕꯣꯛꯀꯤ ꯃꯃꯥ, ꯕꯣꯕꯣꯛ ꯑꯅꯤ꯫ ꯃꯣꯏꯁꯨ ꯂꯣꯏ ꯅꯨꯡꯁꯤꯕꯅꯦ꯫ ꯕꯣꯕꯣꯛ ꯑꯅꯤꯃꯛ ꯃꯅꯥ ꯄꯪꯉꯦꯕ ꯑꯩꯈꯣꯏꯒꯤꯁꯦ, ꯑꯗꯨꯅ ꯃꯣꯏ ꯋꯥꯔꯤ ꯁꯥꯟꯅꯕ ꯌꯥꯝ ꯅꯣꯛꯅꯤꯡꯖꯥꯠꯅꯤ꯫ ꯑꯩ ꯁꯛꯁꯦ ꯑꯝꯇ ꯌꯦꯡꯉꯨ꯫ ꯇꯨ, ꯌꯥꯝ ꯅꯨꯡꯁꯤꯕ ꯐꯣꯇꯣ ꯃꯌꯥꯝ ꯂꯩ꯫ ꯀꯨꯀꯤ ꯃꯥꯟꯕꯒ ꯑꯩꯒ ꯑꯦꯛꯖꯤꯕꯤꯁꯟ ꯇꯧꯕꯒꯤꯅꯦ꯫ ꯉꯁꯥꯏ ꯁꯛꯀꯁꯦ ꯑꯝꯇ ꯂꯣꯏ ꯂꯩꯔꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ꯫ ꯑꯃ, ꯑꯅꯤ, ꯑꯍꯨꯝ, ꯀꯣ, ꯅꯨꯄꯥ ꯉꯥꯛꯇ ꯑꯍꯨꯝ, ꯇꯔꯨꯛ, ꯅꯨꯄꯥ ꯇꯔꯨꯛꯅꯦꯕꯀꯣ, ꯅꯨꯄꯤ ꯑꯅꯤ ꯑꯣꯏꯕ꯫ ꯑꯁ, ꯑꯩ ꯌꯥꯗꯦ ꯌꯦꯡꯉꯣ꯫ ꯇꯤꯟ ꯂꯣꯏ ꯆꯥꯕꯒꯤ ꯃꯌꯥꯝ ꯌꯦꯡꯉꯣ꯫ ꯀꯨꯀꯤ ꯃꯥꯟꯕꯁꯦ ꯑꯝꯇ ꯌꯦꯡꯉꯣ꯫ ꯃꯃꯥꯒ꯫ ꯃꯌꯥꯝ ꯀꯨꯀꯤ ꯃꯥꯟꯕꯩ ꯑꯃꯁꯨ ꯂꯩꯔꯦ꯫ ꯃꯌꯥꯝ ꯇꯨ ꯁꯤꯅ ꯀꯨꯀꯤ ꯃꯥꯟꯕꯒ ꯑꯩꯈꯣꯏ ꯄꯨꯒ꯫ ꯂꯣꯏꯔꯦ ꯁꯤꯅ ꯑꯩ ꯃꯆꯥ ꯑꯍꯟ, ꯈ꯭ꯋꯥꯏ ꯑꯍꯟ ꯂꯩꯔꯦꯗꯅ꯫ ꯑꯩꯈꯣꯏ ꯃꯥꯁꯦ ꯃꯌꯥꯡ ꯌꯥꯝ ꯀꯪꯉꯦ꯫ ꯃꯥꯆꯧꯕꯤ, ꯃꯃꯌꯥꯏ, ꯁꯤꯗꯅ ꯑꯕꯨꯡꯕꯤ ꯂꯩꯔꯦ, ꯑꯕꯨꯡꯉꯣ ꯑꯆꯧꯕ ꯂꯩꯔꯦ, ꯑꯩ ꯂꯩꯔꯦ꯫ ꯁꯤ ꯂꯩꯔꯦ ꯃꯌꯥꯝ, ꯁꯤꯒꯤ ꯂꯣꯏꯁꯜꯂꯦ꯫ ꯑꯗꯣ ꯃꯌꯥꯝ ꯑꯃꯨꯛ ꯄꯨꯊꯣꯔꯛꯀꯦꯕꯀꯣ, ꯍꯧꯖꯤꯛꯀꯤꯗꯣ ꯂꯩꯈ꯭ꯔꯦꯗꯅ, ꯑꯗꯨꯗꯣ ꯑꯩꯒꯤ ꯐꯣꯇꯣ ꯑꯃꯨꯛ ꯎꯠꯂꯛꯀꯦꯕꯀꯣ ꯃꯌꯥꯝ꯫ ꯑꯩꯒꯤ ꯄꯤꯛꯏꯉꯩꯒꯤ, ꯑꯗꯨꯒ ꯑꯩꯁꯦ ꯑꯕꯦꯅꯥꯎꯁꯨ ꯃꯥꯜꯂꯦꯕꯀꯣ, ꯑꯕꯦꯅꯥꯎ ꯍꯥꯏꯗꯤ ꯑꯩ ꯑꯕꯦꯅꯥꯎꯁꯦ ꯑꯩꯁꯨ ꯃꯥꯟꯕꯅꯦꯕꯀꯣ, ꯑꯗꯣ ꯕꯦꯂꯥꯁꯨ ꯑꯩ ꯄꯤꯛꯏꯉꯩ ꯃꯥꯟꯕꯅꯦꯕ꯫ ꯑꯗꯣ ꯃꯌꯥꯝ ꯀꯃꯦꯟꯇ ꯍꯥꯏꯕꯤꯔꯝꯃꯣ, ꯃꯥꯜꯂꯦ ꯃꯥꯟꯗꯦꯗꯣ꯫ ꯁꯤꯅ ꯊꯥꯏꯅꯒꯤ ꯑꯩꯈꯣꯏ ꯄꯥ ꯑꯩꯈꯣꯏ ꯃꯥ ꯂꯨꯍꯣꯡꯕꯒꯤꯒ, ꯑꯗꯨꯒ ꯑꯩꯒꯤ ꯄꯤꯛꯏꯉꯩ ꯐꯣꯇꯣ ꯌꯥꯎꯋꯦꯕꯀꯣ, ꯁꯤꯗ ꯎꯠꯂꯛꯀꯦ꯫ ꯑꯗꯨ ꯁꯤꯗ ꯑꯗꯨ ꯃꯌꯥꯝ ꯑꯩꯒ ꯁꯤꯅ ꯆꯦ ꯏꯆꯟ ꯑꯅ ꯑꯃ ꯂꯩꯌꯦꯕꯀꯣ, ꯑꯩꯈꯣꯏ ꯕꯣꯛ ꯃꯄꯥꯝꯂꯣꯝꯒꯤ, ꯑꯗꯨꯗꯨꯒ ꯁꯨꯃꯥꯏꯅ ꯑꯣꯏꯅ ꯎꯠꯂꯛꯑꯒꯦ꯫ ꯁꯤꯅ ꯇꯨ ꯑꯃꯨꯛꯀꯁꯨ ꯎꯠꯀꯦ꯫ ꯑꯩꯈꯣꯏ ꯑꯕꯦꯅꯥꯎꯅ ꯄꯣꯛꯂꯛꯄ ꯅꯨꯃꯤꯠꯇꯣ, ꯑꯗꯨꯗ ꯑꯩꯅ ꯅꯝꯕ꯫ ꯃꯌꯥꯝ ꯇꯨ ꯑꯩꯈꯣꯏ ꯃꯥꯏ ꯐꯤ ꯑꯃ ꯄꯥꯏꯔꯒ ꯍꯔꯥꯎꯖꯕ ꯃꯇꯝꯒꯤ ꯅꯣꯛꯇꯅꯒ ꯇꯧ꯫ ꯑꯗꯨꯒ ꯃꯌꯥꯝ ꯀꯨꯀꯤ ꯉꯝꯕ ꯇꯥꯔꯗꯤ ꯍꯥꯠꯀꯦ ꯍꯥꯏꯔꯅꯤ꯫ ꯑꯩꯈꯣꯏꯒꯤ ꯀꯨꯀꯤ ꯉꯝꯕꯅꯤ ꯃꯌꯥꯝ꯫ ꯑꯗꯨꯒ ꯁꯨꯃꯥꯏꯅ ꯇꯧꯋꯤꯗꯣ ꯃꯥꯗꯤ꯫ ꯌꯦꯡꯉꯣ꯫ ꯑꯗꯨꯒ ꯁꯤꯅ ꯑꯩꯈꯣꯏ ꯅꯦꯆꯧꯕꯤ ꯂꯨꯍꯣꯡꯕ ꯅꯨꯃꯤꯠꯅꯦꯕꯀꯣ꯫ ꯑꯩꯁꯦ ꯀꯟꯅ ꯏꯠꯂꯤ꯫ ꯁꯤꯗꯁꯨ ꯂꯩꯔꯦ ꯑꯩꯈꯣꯏ ꯀꯨꯀꯤ ꯉꯝꯕꯅꯦ, ꯑꯩꯅꯦ, ꯑꯗꯨꯒ ꯑꯩꯈꯣꯏ ꯁꯤ ꯃꯅꯤꯡꯗ ꯑꯩꯈꯣꯏ ꯕꯣꯕꯣꯛꯁꯦ, ꯍꯧꯖꯤꯛ ꯕꯣꯕꯣꯛꯁꯦ ꯌꯦꯡꯉꯨ꯫ ꯁꯤ ꯂꯩꯔꯦ ꯑꯗꯨ꯫ ꯑꯗꯨꯒ ꯁꯤꯅ ꯇꯥꯃꯣ ꯊꯦꯝ, ꯇꯥꯃꯣ ꯊꯦꯝꯁꯦ ꯂꯩꯈꯤꯗ꯭ꯔꯦꯕꯀꯣ ꯍꯧꯖꯤꯛ꯫ ꯁꯤ ꯂꯩꯔꯦ꯫ ꯌꯦꯡꯗꯧꯗꯣ꯫ ꯁꯤꯅ ꯏꯆꯤꯜ ꯏꯅꯥꯎ ꯑꯩꯈꯣꯏ ꯀꯖꯤꯟ ꯑꯅꯤ ꯑꯃꯒ ꯑꯩꯒ ꯄꯨꯄꯨꯒ ꯃꯃꯥꯒ꯫ ꯁꯤꯅ ꯑꯩꯅ ꯂꯥꯏ ꯍꯔꯥꯎꯕ, ꯑꯍꯥꯟꯕ ꯂꯥꯏ ꯍꯔꯥꯎꯕ ꯖꯒꯣꯏ ꯁꯥꯕꯒꯤ ꯑꯍꯥꯟꯕ ꯀꯦꯕꯀꯣ, ꯃꯤ ꯀꯧꯔꯒ꯫ ꯃꯌꯥꯝ ꯅꯨꯡꯁꯤ ꯐꯣꯇꯣꯁꯨ ꯂꯩꯔꯝꯃꯦ ꯑꯗꯣ ꯑꯩꯈꯣꯏ ꯀꯨꯀꯤ ꯉꯝꯕꯒ ꯑꯩꯒ꯫ ꯃꯥꯗꯤ ꯁꯤꯒꯨꯝꯕ ꯈꯣꯡꯒ꯭ꯔꯥꯎꯁꯦ ꯌꯥꯝ ꯁꯦꯠꯂꯝꯃꯤ꯫ ꯇꯨ꯫ ꯕꯨꯡꯕꯨꯡ ꯂꯩꯔꯁꯨ꯫ ꯃꯌꯥꯝ, ꯉꯁꯤꯒꯤ ꯚ꯭ꯂꯣꯒꯁꯤꯗꯤ ꯃꯦꯃꯣꯔꯤꯒꯤ ꯚ꯭ꯂꯣꯒ ꯑꯣꯏꯅ ꯑꯣꯏꯍꯜꯂꯒꯦ꯫ ꯍꯥꯏꯕꯗꯤ ꯌꯥꯝ ꯅꯨꯡꯁꯤ ꯍꯥꯏꯕ ꯁꯨꯃꯥꯏꯅ ꯐꯣꯇꯣ ꯍꯣꯡꯒꯠꯂꯒ ꯌꯦꯡꯕꯁꯦ꯫ ꯑꯗꯨꯒ ꯃꯌꯥꯝ, ꯑꯩꯈꯣꯏ ꯀꯨꯀꯤ ꯉꯝꯕꯒꯤ, ꯀꯨꯀꯤ ꯃꯥꯟꯕꯒꯤ ꯆꯒꯨꯝꯕꯒꯤ ꯐꯣꯇꯣ꯫ ꯐꯖꯗ꯭ꯔꯥ? ꯅꯨꯡꯁꯤꯗ꯭ꯔꯥ? ꯍꯨꯃꯥꯡ ꯅꯥꯄꯤꯁꯨ ꯀꯥꯡꯉꯦ꯫ ꯅ ꯑꯩ꯫ ꯑꯗꯨꯒ ꯁꯤꯅ ꯑꯩꯈꯣꯏ ꯄꯨꯒ ꯑꯩꯒ꯫ ꯑꯗꯨ ꯁꯤꯕꯨꯗꯤ ꯃꯌꯦꯛ ꯀꯌꯥ ꯁꯦꯡꯗ꯭ꯔꯦ꯫ ꯑꯗꯨꯒ ꯃꯌꯥꯝꯁꯤꯗ, ꯁꯤ ꯀꯅꯥ ꯃꯥꯟꯒꯦ ꯃꯌꯥꯝ ꯀꯃꯦꯟꯇ ꯍꯥꯏꯕꯤꯔꯝꯃꯣ꯫ ꯃꯌꯥꯝ, ꯁꯤꯒꯤ ꯑꯉꯥꯡꯁꯦ ꯀꯅꯥ ꯃꯥꯜꯂꯤ ꯀꯃꯦꯟꯇ ꯍꯥꯏꯕꯤꯔꯝꯃꯣ꯫ ꯇ ꯂꯩꯔꯦ꯫ ꯑꯗꯨꯒ ꯃꯌꯥꯝꯁꯤꯅ ꯑꯩꯈꯣꯏ ꯃꯥꯅ ꯃꯧ ꯑꯅꯧꯕꯤ ꯑꯣꯏꯔꯤꯀꯥꯟꯒꯤꯗꯣ꯫ ꯑꯗꯨꯒ ꯁꯤꯅ ꯁꯤ ꯕꯣꯕꯣꯛꯁꯤꯒ ꯑꯩꯒ꯫ ꯁꯤꯗꯤ ꯅꯪꯁꯦ ꯁꯛ ꯁꯝꯇꯣ ꯈꯨꯠꯇ ꯈꯨꯏꯗ꯭ꯔꯤ꯫ ꯁꯤꯠ ꯅꯥꯜꯂꯤ꯫ ꯑꯗꯨꯒ ꯃꯌꯥꯝꯁꯤꯗ ꯄꯣꯁ ꯇꯥꯕ ꯁꯤ ꯀꯅꯥꯅꯣ? ꯁꯤꯁꯦ ꯃꯃꯥ ꯅꯟꯗꯦꯁꯣꯔꯤꯅꯦꯕꯀꯣ꯫ ꯑꯩ ꯍꯥꯏꯗꯤ ꯃꯃꯥ ꯃꯥꯟꯅꯕꯤ ꯃꯃꯥ ꯅꯟꯗꯦꯁꯣꯔꯤ ꯀꯧꯔꯦ꯫ ꯃꯥꯒꯤ ꯊꯥꯏꯅ ꯑꯩꯈꯣꯏ ꯃꯥ ꯀꯣꯂꯦꯖ ꯃꯥ ꯏꯁꯩ ꯁꯛꯄ ꯍꯧꯒꯠꯂꯛꯄꯒꯤ ꯈꯪꯗꯦ ꯀꯩꯅꯣꯝ ꯃꯃꯥ ꯋꯥꯔꯤ ꯑꯃ ꯂꯩꯈꯤꯕꯅꯦ ꯁꯤ ꯐꯣꯇꯣꯁꯤꯒꯤꯗꯤ ꯃꯌꯥꯝ꯫ ꯅꯩꯔꯛꯇ꯭ꯔꯥ? ꯍꯧꯖꯤꯛꯐꯥꯎ ꯅꯩꯔꯤꯀꯣ ꯃꯥ ꯏꯁꯩꯗ꯫ ꯀꯨꯟꯗꯣ ꯍꯛꯐꯝ ꯅ ꯅ ꯅ ꯁꯦ꯫ ꯁꯤꯁꯨ ꯑꯩꯈꯣꯏ ꯉꯁꯥꯏ ꯑꯕꯤꯅꯥꯎ ꯍꯣꯡꯈꯤꯕꯗꯣ, ꯑꯩꯈꯣꯏ ꯕꯣꯛꯀꯤ ꯃꯃꯥꯗꯣ, ꯑꯗꯨꯗꯣ꯫ ꯁꯤꯁꯤꯒ ꯑꯩꯒ꯫ ꯑꯩ ꯁꯛꯁꯦ ꯌꯦꯡꯉꯨ꯫ ꯁꯤ ꯂꯩꯔꯦ ꯃꯌꯥꯝ, ꯃꯁꯛ ꯈꯪꯕ꯭ꯔꯥ ꯌꯦꯡꯉꯨꯀꯣ꯫ ꯁꯤꯕꯨꯗꯤ ꯈꯪꯗꯦꯕꯀꯣ꯫ ꯁꯤꯗ ꯑꯩꯈꯣꯏ ꯃꯥ ꯂꯩꯔꯦ, ꯃꯃꯥ ꯅꯟꯗꯦꯁꯣꯔꯤ ꯂꯩꯔꯦ꯫ ꯃꯣꯏ ꯀꯣꯂꯦꯖꯀꯤꯔ ꯁ꯭ꯀꯨꯜꯒꯤꯔꯗꯤ ꯈꯪꯗ꯭ꯔꯦ꯫ ꯁꯤꯗ ꯂꯩꯔꯦ꯫ ꯑꯗꯨꯒ ꯃꯌꯥꯝ, ꯑꯩꯗꯤ ꯁꯨꯃꯥꯡꯗ ꯂꯩꯔꯛꯄ ꯃꯥꯜꯂꯦ꯫ ꯑꯩꯒꯤ ꯐꯣꯇꯣ ꯃꯌꯥꯝꯗꯣ ꯁꯨꯃꯥꯡꯗ ꯎꯏ ꯀꯥꯞꯄꯦ ꯍꯥꯏꯕꯗꯣ꯫ ꯁꯤꯁꯨ ꯑꯩ ꯁꯤꯗ ꯂꯩꯔꯦ꯫ ꯁꯤꯅ ꯑꯩꯈꯣꯏ ꯄꯥ꯫ ꯑꯩꯈꯣꯏ ꯄꯥ꯫ ꯕꯣꯔ꯫ ꯎꯏꯔꯦ, ꯇꯨꯝꯃꯕ ꯀꯩꯅꯣꯝ ꯇꯧꯔꯦ꯫ ꯃꯌꯥꯝ, ꯑꯩ ꯁꯛꯁꯦ ꯑꯝꯇ ꯌꯦꯡꯉꯨ꯫ ꯄꯩꯔꯦ, ꯀꯅꯥꯅ ꯀꯥꯞꯄꯤꯔꯤꯅꯣ ꯀꯥꯎꯔꯦ꯫ ꯑꯩꯈꯣꯏ ꯑꯕꯤꯅꯥꯎ ꯃꯥꯟꯕꯅꯦ ꯁꯤꯗꯤ꯫ ꯍꯧꯗꯣꯡꯁꯤꯒ꯫ ꯇꯣ ꯁꯤꯅ ꯑꯩꯈꯣꯏ ꯕꯣꯕꯣꯛꯀ ꯀꯨꯀꯤ ꯃꯥꯟꯕꯒ꯫ ꯑꯗꯨꯒ ꯃꯌꯥꯝ ꯁꯤꯁꯦꯀꯣ, ꯁꯤꯒꯤ ꯐꯣꯇꯣꯁꯤꯗ ꯑꯩꯅ ꯄꯣꯠꯂꯣꯏꯁꯦ ꯌꯦꯡꯗ꯭ꯔꯥ? ꯄꯣꯠꯂꯣꯏꯁꯦ ꯑꯗꯨꯝ ꯌꯦꯡ ꯂꯩꯕꯅꯦꯕꯀꯣ꯫ ꯁꯤꯗ ꯑꯩꯈꯣꯏ ꯅꯦꯆꯧꯕꯤꯅꯦ, ꯑꯩꯈꯣꯏ ꯃꯥ ꯂꯩꯔꯦ, ꯁꯤꯗ ꯑꯩꯈꯣꯏ ꯅꯦꯅꯦ ꯑꯃꯅꯦꯕꯀꯣ꯫ ꯁꯤꯁꯦ ꯑꯩꯅ ꯍꯥꯏꯌꯦ, "ꯅꯪ ꯆꯠꯈꯤꯕꯗꯅ ꯄꯣꯠꯂꯣꯏꯗꯣ ꯑꯩꯉꯣꯟꯗ ꯄꯤꯔꯝꯃꯣ, ꯑꯩꯉꯣꯟꯗ ꯄꯤꯔꯝꯃꯣꯅꯀꯣ"꯫ ꯑꯗꯨꯒꯤ ꯀꯞꯄꯦ ꯍꯥꯏꯅꯦꯕꯀꯣ, ꯄꯣꯠꯂꯣꯏ ꯄꯤꯔꯝꯗꯕꯒꯤ꯫ ꯑꯗꯨꯒꯤ ꯄꯣꯠꯂꯣꯏ ꯑꯗꯨꯝ ꯌꯦꯡꯉꯦ꯫ ꯍꯦꯛ ꯍꯧꯔꯛꯄꯗꯒꯤ ꯍꯧꯅ, ꯐꯣꯇꯣ ꯅꯝꯕꯗꯒꯤ ꯍꯧꯅ ꯂꯣꯏꯕ ꯐꯥꯎꯁꯦ ꯄꯣꯠꯂꯣꯏ ꯑꯗꯨꯝ ꯌꯦꯡꯉ ꯂꯩꯌꯦ ꯑꯩꯁꯦ, ꯈꯪꯕ꯭ꯔꯥ? ꯅꯦꯆꯧꯕꯤ ꯂꯨꯍꯣꯡꯕꯗ꯫ ꯑꯗꯨꯅ ꯑꯩꯁꯨ ꯉꯟꯇꯥ ꯂꯨꯍꯣꯡꯉꯦ, ꯄꯣꯠꯂꯣꯏ ꯉꯟꯇꯥ ꯁꯦꯠꯄ ꯐꯪꯉꯦ꯫ ꯑꯗꯨ ꯍꯩꯅꯥ ꯆꯠꯄ ꯇꯝꯕꯤꯕꯒꯤ ꯑꯩꯈꯣꯏ ꯄꯨꯅ ꯑꯩꯉꯣꯟꯗ꯫ ꯑꯗꯨꯒ ꯃꯌꯥꯝ, ꯑꯩꯗꯤ ꯑꯩꯈꯣꯏ ꯕꯣꯛꯀꯗꯤ ꯀꯌꯥ ꯂꯩꯇꯦ ꯐꯣꯇꯣꯁꯦ꯫ ꯑꯩꯈꯣꯏ ꯄꯨꯒ ꯑꯌꯥꯝꯕ ꯂꯩ ꯃꯥꯜꯂꯦ ꯃꯌꯥꯝ꯫ ꯇꯨ ꯑꯩ ꯕꯟ ꯃꯥꯟꯕꯅꯦ ꯑꯩꯁꯦ꯫ ꯀꯨꯀꯤ ꯃꯥꯟꯕꯒ, ꯀꯨꯀꯤ ꯃꯥꯟꯕ ꯏꯁꯩ ꯌꯥꯝ ꯍꯩꯔꯤꯗꯣ ꯃꯌꯥꯝ꯫ ꯊꯥꯏꯅꯗꯤ ꯍꯧꯅ ꯃꯥꯗꯤ ꯌꯥꯝ ꯈꯣꯡꯕ ꯈꯣꯠꯄ ꯄꯥꯝꯕꯅꯤ ꯇꯨ꯫ ꯁꯨꯝ ꯂꯩ꯫ ꯍꯨꯃꯥꯡ ꯁꯧꯔꯦꯗ꯫ ꯑꯩꯈꯣꯏ ꯑꯕꯦꯅꯥꯎ꯫ ꯑꯗꯨꯒ ꯁꯤꯅ ꯃꯌꯥꯝ, ꯑꯩꯈꯣꯏ ꯄꯥꯒ ꯑꯩꯒ꯫ ꯌꯥꯝ ꯅꯨꯡꯁꯤꯗ꯭ꯔꯥ? ꯑꯩ ꯁꯨꯃꯥꯏꯅ ꯂꯩꯔꯝꯃꯤꯅꯦꯕꯀꯣ ꯇꯝꯄꯥꯛꯇ꯫ ꯏꯆꯥ ꯑꯅꯤ ꯁꯨꯗꯣꯔꯦ꯫ ꯁꯤ ꯂꯩꯔꯦ꯫ ꯑꯩꯒꯤ ꯂꯨꯍꯣꯡꯕ ꯕꯥꯇꯣꯟ ꯑꯃ ꯌꯥꯎꯔꯝꯃꯦ꯫ ꯑꯣꯟꯅꯔꯦ, ꯑꯣꯟꯅꯔꯦ꯫ ꯅꯤꯌꯥꯔꯥꯅꯤ ꯋꯥꯠꯆ, ꯅꯤꯌꯥꯔꯥꯅꯤ ꯑꯦꯟ ꯃꯥꯂꯦꯝ ꯉꯝꯕ꯫ ꯁꯤꯅ ꯕꯦꯂꯥꯄꯥꯒꯤ ꯃꯣꯏ ꯐꯦꯃꯤꯂꯤ, ꯑꯩꯁꯨ ꯐꯦꯃꯤꯂꯤ ꯑꯣꯏꯔꯦ ꯍꯧꯖꯤꯛꯇꯤ꯫ ꯃꯣꯏ ꯍꯥꯟꯅ ꯁꯨꯃꯥꯏꯅ ꯂꯩꯔꯝꯕ ꯆꯦꯆꯦ, ꯏꯆꯟꯅꯨꯄꯤ, ꯃꯃꯥ, ꯕꯕꯥ, ꯑꯩ ꯅꯨꯄꯥ꯫ ꯑꯩꯁꯦ ꯌꯥꯝ ꯁꯥꯎꯅ, ꯑꯩꯁꯦ ꯌꯥꯝ ꯁꯥꯎꯕꯁꯦ ꯀꯃꯥꯏꯅ ꯇꯧꯔꯤꯖꯥꯠꯅꯣ? ꯄꯥꯎꯆꯀꯁꯦ ꯑꯝꯇ ꯌꯦꯡꯉꯨ꯫ ꯀꯩ ꯄꯤꯔꯛꯑꯣ ꯍꯥꯏꯅꯣ ꯈꯪꯗꯦ ꯁꯤꯁꯦ, ꯍꯧꯖꯤꯛꯇ ꯅꯤꯡꯁꯤꯡꯉꯛꯏꯅꯦ꯫ ꯑꯩ ꯀꯨꯀꯤ ꯃꯥꯟꯕ ꯑꯩꯒ ꯑꯃꯁꯨ ꯂꯩꯔꯝꯃꯦ꯫ ꯇꯨ, ꯁꯨꯃꯥꯡꯗ ꯑꯃꯨꯛꯀꯁꯨ꯫ ꯁꯨꯃꯥꯡꯗ ꯂꯩꯕ꯭ꯔꯥ ꯈꯪꯗꯦ ꯍꯥꯏꯕ ꯑꯩꯁꯦ꯫ ꯇꯨ, ꯁꯤꯅ ꯕꯦꯂꯥ ꯃꯥꯟꯕꯅꯦ ꯌꯦꯡꯉꯨ, ꯁꯝꯁꯦ ꯃꯌꯥꯝ, ꯑꯩꯁꯨ ꯁꯝ ꯌꯥꯝ ꯍꯧꯗꯕꯅꯦ ꯌꯦꯡꯉꯨ ꯇꯨ ꯃꯌꯥꯝ꯫ ꯑꯩꯁꯨ ꯁꯝꯁꯦ ꯈꯪꯕ꯭ꯔꯥ, ꯁꯨꯡꯌꯥꯎ ꯌꯥꯎꯗꯦꯕꯀꯣ ꯍꯥꯟꯅ ꯇꯨ꯫ ꯑꯩꯈꯣꯏ ꯕꯥꯒ ꯑꯩꯒ ꯁꯨꯃꯥꯏꯅ ꯇꯞ ꯐꯝꯃ ꯇꯤꯚꯤ ꯌꯥꯝ ꯌꯦꯡꯉꯦ꯫ ꯑꯩꯈꯣꯏ ꯃꯥꯅ ꯙꯨꯞ ꯊꯥꯕꯗ ꯑꯩ ꯑꯗꯨꯝ ꯌꯥꯎꯋꯦ ꯑꯗꯨ ꯃꯌꯥꯝ ꯇꯨ ꯁꯤ ꯂꯩꯔꯦ꯫ ꯑꯩꯈꯣꯏ ꯀꯨꯀꯤ ꯃꯥꯟꯕ ꯑꯩꯅ ꯀꯦꯕꯤꯔꯤꯕ꯫ ꯑꯗꯨ ꯃꯌꯥꯝ ꯀꯩꯁꯨ ꯊꯣꯏꯗꯣꯛꯄ ꯌꯥꯎꯗ꯭ꯔꯦ, ꯚꯤꯗꯤꯑꯣꯁꯦ ꯁꯨꯝ ꯁꯥꯡꯊꯈꯤꯗꯣꯔꯦ꯫ ꯑꯗꯨꯗꯤ ꯍꯣꯔꯦꯟ ꯑꯕꯤꯅꯥꯎ ꯕꯦꯂꯥ ꯂꯥꯛꯑꯀꯥꯟꯗ ꯑꯗꯨꯝ ꯎꯠꯆꯔꯛꯑꯒꯦ꯫ ꯍꯥꯏꯕꯗꯤ ꯁꯨꯃꯥꯏꯅ ꯁꯨꯝ ꯐꯣꯇꯣꯗꯣ ꯂꯩꯔꯝꯕ, ꯑꯗꯨꯗ ꯁꯨꯝ ꯄꯨꯊꯣꯔꯛꯄꯅꯦ, ꯃꯌꯥꯝꯗ ꯁꯨꯝ ꯃꯦꯃꯣꯔꯤ ꯁꯤꯌꯔ ꯇꯧꯖꯕꯅꯦ꯫ ꯍꯨꯃꯥꯡꯅ ꯁꯤꯗꯣꯔꯦ꯫ ꯑꯗꯣ ꯑꯩꯈꯣꯏ ꯕꯣꯛꯇꯤ ꯍꯥꯟꯅ ꯁꯛꯇꯨꯒ ꯍꯧꯖꯤꯛ ꯁꯛꯁꯦ ꯀꯌꯥ ꯈꯦꯠꯅꯩꯅꯦ꯫ ꯍꯧꯖꯤꯛꯇꯤ ꯄꯨꯔꯥ ꯄꯨꯡꯁꯨꯝ ꯁꯨꯝꯈ꯭ꯔꯦ ꯆꯥꯕ꯫ ꯆꯥꯛꯈꯥꯎꯁꯦ ꯑꯗꯨꯝ ꯁꯥꯔ ꯂꯩꯌꯦꯕꯀꯣ ꯃꯥꯁꯦꯀꯣ, ꯆꯥꯛ ꯇꯥꯕ ꯌꯥꯗꯦꯕ꯫ ꯑꯗꯨꯗꯤ ꯃꯌꯥꯝ ꯑꯗꯨ ꯇꯥꯔꯒꯗꯤ ꯍꯣꯔꯦꯟ ꯑꯉꯥꯡꯈꯩ ꯂꯥꯛꯑꯀꯥꯟꯗ ꯑꯃꯨꯛ ꯎꯠꯆꯔꯛꯑꯒꯦ꯫ ꯍꯧꯖꯤꯛ ꯕꯦꯅꯥꯎꯗꯤ ꯂꯥꯛꯑꯦ, ꯃꯥ ꯑꯃꯨꯛ ꯀꯣꯟꯅ ꯀꯥꯈꯠꯂꯤꯕ꯫ ꯑꯁ, ꯀꯃꯥꯏꯅ ꯇꯧꯔꯒꯦ ꯑꯦꯛꯖꯥꯝ? ꯅꯨꯡꯉꯥꯏꯕ꯭ꯔꯣ? ꯃꯃꯥ, ꯑꯗꯨ ꯀꯩ ꯍꯥꯏꯕꯅꯣ? ꯑꯩꯉꯣꯟꯗꯗꯤ ꯍꯪꯗꯦ꯫ ꯃꯤ ꯃꯌꯥꯝ ꯍꯪꯉꯦ ꯑꯗꯣ꯫ ꯅꯠꯇꯦ꯫ ꯍꯥꯟꯅ ꯃꯤ ꯃꯌꯥꯝꯗꯣ ꯑꯩꯁꯨ ꯌꯦꯡꯉꯦ꯫ ꯃꯤ ꯃꯌꯥꯝ ꯍꯪꯉꯦ꯫ ꯑꯗꯣ ꯑꯗꯨꯗ ꯂꯣꯏꯔꯗ ꯑꯃꯇꯪ ꯆꯠꯄ ꯇꯥꯕ꯫ ꯑꯗꯨ ꯑꯩꯉꯣꯟꯗ ꯍꯥꯏꯗꯦ꯫ ꯑꯣ꯫ ꯌꯣꯡꯗꯣꯜꯗꯤꯀꯣ? ꯃꯃꯥ, ꯍꯌꯦꯡ ꯄꯩꯁꯥ ꯄꯤꯕꯤꯌꯨ ꯇꯩꯗꯤ ꯍꯥꯏꯔꯣ꯫ ꯃꯣꯏ ꯁ꯭ꯀꯨꯜꯗꯗꯤ ꯖꯨꯇꯥꯁꯨ ꯌꯣꯜꯂꯦ꯫ ꯃꯣꯏ ꯁ꯭ꯀꯨꯜꯗꯗꯤ, ꯃꯣꯏ ꯗꯨꯀꯥꯟꯗꯗꯤ, ꯀꯩ ꯌꯣꯟꯕ? ꯁꯥꯟꯅꯄꯣꯠ, ꯑꯗꯨꯗ ꯑꯆꯥꯄꯣꯠ꯫ ꯍꯧꯖꯤꯛ ꯑꯅꯤꯁꯦ ꯑꯕꯤꯅꯥꯁ ꯂꯩꯔꯦ꯫ ꯌꯥꯏ, ꯌꯥꯏ꯫ ꯌꯥꯔꯦ꯫ ꯐꯤ ꯍꯣꯡꯗꯣꯛꯑꯦ, ꯆꯥꯛ ꯆꯥꯅꯕ ꯇꯧꯈꯤꯒꯦ꯫ ꯑꯗꯨ ꯆꯦꯆꯦ ꯁ꯭ꯀꯨꯜꯗꯗꯤ ꯃꯣꯔꯦꯒꯤ ꯄꯣꯠ ꯉꯥꯛꯇꯅꯤ꯫ ꯑꯣ, ꯌꯥꯏ, ꯀꯩꯁꯨ ꯀꯥꯏꯗꯦ꯫ ꯅꯣꯡ ꯐꯥꯗꯣꯛ ꯆꯥꯕ ꯀꯩꯁꯨ ꯀꯥꯏꯗꯦ꯫ ꯑꯁ, ꯌꯥꯝ ꯐꯕ ꯍꯩꯗꯨ꯫ ꯀꯥꯞꯄ ꯆꯪ ꯆꯠꯂꯦ ꯑꯩꯗꯣ꯫ ꯅꯨꯕꯤ ꯍꯥꯏꯁꯦ꯫ ꯑꯦꯛꯖꯥꯝ ꯀꯃꯥꯏꯅ ꯇꯧꯔꯝꯒꯦ? ꯑꯦꯛꯖꯥꯝ ꯀꯃꯥꯏꯅ ꯇꯧꯔꯝꯒꯦ? ꯂꯣꯏ ꯏꯔꯝꯃꯦ? ꯂꯣꯏ ꯏꯔꯝꯃꯦ ꯉꯥꯛꯇꯅꯤ ꯅꯪ ꯅꯍꯥꯟꯗꯩ꯫ ꯍꯥꯏꯗꯣꯔꯛꯄꯗ ꯀꯃꯥꯏꯅ ꯇꯧꯒꯦ ꯌꯦꯡꯒꯦ꯫ ꯍꯥ? ꯑꯩ ꯑꯉꯥꯡ ꯑꯅꯤꯁꯨ ꯂꯥꯛꯑꯦ꯫ ꯃꯣꯏ ꯆꯥꯛ ꯄꯤꯖꯊꯣꯛꯀꯦ꯫ ꯉꯁꯤꯒꯤꯗꯤ ꯚꯤꯗꯤꯑꯣꯁꯦ꯫ ꯀꯣꯜꯂꯒ ꯀꯩꯗꯧꯔꯒꯦ? ꯀꯩꯅꯣ ꯈꯪꯗꯦ, ꯀꯣꯟꯕ ꯀꯣꯜꯂꯛꯀꯅꯨ꯫ ꯑꯗꯨꯗꯤ ꯃꯌꯥꯝ, ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯉꯁꯤꯗꯤ ꯍꯥꯏꯗꯤ ꯐꯣꯇꯣ ꯑꯣꯏꯅ, ꯐꯣꯇꯣ ꯍꯥꯏꯗꯤ ꯃꯦꯃꯣꯔꯤ ꯑꯣꯏꯅ ꯁꯨꯝ ꯊꯥꯒꯠꯆꯕꯅꯦꯕꯀꯣ, ꯑꯗꯩ ꯁꯤꯌꯔ ꯇꯧꯖꯕꯅꯦ ꯃꯌꯥꯝꯗ꯫ ꯊꯥꯏꯅꯒꯤ ꯐꯣꯇꯣ ꯃꯌꯥꯝꯗꯣ ꯃꯣꯏꯁꯨ ꯂꯥꯛꯑꯦ꯫ ꯑꯗꯨꯗꯤ ꯑꯩꯒꯤ ꯀꯩꯕꯥ, ꯀꯩ ꯍꯥꯏꯗꯣꯏꯕ, ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ ꯏꯆꯤꯜ ꯏꯅꯥꯎ ꯃꯌꯥꯝꯅ꯫ ꯉꯁꯤꯒꯤꯗꯤ ꯏꯀꯣꯛꯅꯅ ꯈꯨꯔꯨꯝꯖꯔꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Bye bye. Thank you for watching my videos. Bye bye.